Hi, ꯑꯩ ꯑꯥꯔꯤꯌꯥ ꯑꯩꯅ ꯆꯦꯅꯦꯜꯁꯤꯕꯨ ꯁꯥꯒꯠꯆꯕꯒꯤ ꯃꯔꯝꯗꯤ ꯏꯟꯈꯠꯂꯛꯏꯕ ꯅꯍꯥꯁꯤꯡ ꯒꯤꯇꯔꯕꯨ ꯄꯥꯝꯖꯕ ꯃꯌꯥꯝꯒꯤꯗꯃꯛꯇ ꯃꯇꯦꯡ ꯈꯔ ꯑꯣꯏꯒꯗ꯭ꯔꯅ ꯑꯩꯅ ꯒꯤꯇꯔꯁꯦ ꯃꯌꯥꯝꯗ ꯇꯥꯛꯆꯒꯦꯅ ꯆꯦꯅꯦꯜꯁꯤꯕꯨ ꯍꯥꯡꯖꯕꯅꯤ ꯑꯗꯨꯕꯨ ꯑꯩꯒꯤ ꯇꯥꯛꯏꯕ ꯑꯩꯅ ꯍꯥꯏꯔꯤꯕ ꯃꯌꯥꯝꯁꯦ ꯐꯣꯂꯣ ꯇꯧꯕꯤ ꯇꯥꯔꯗꯤ ꯊꯥ ꯑꯃꯒꯤ ꯃꯅꯨꯡꯗ ꯌꯥꯝ ꯂꯥꯏꯅ ꯒꯤꯇꯔꯁꯦ ꯈꯣꯡꯕ ꯉꯝꯒꯅꯤ ꯍꯥꯏꯇꯥꯔꯦ ꯑꯗꯨꯕꯨ ꯒꯤꯇꯔ ꯑꯃ ꯈꯣꯡꯕꯗ ꯀꯔꯤ ꯀꯔꯤ ꯆꯪꯒꯗꯒꯦ ꯍꯥꯏꯕꯗꯨ ꯑꯩ ꯍꯥꯏꯖꯔꯛꯀꯦ ꯑꯩꯅ ꯇꯣꯄꯤꯛ ꯈꯔ ꯁꯦꯝꯗꯣꯛꯑꯒ ꯊꯝꯖꯕꯅꯤ ꯁꯤꯒꯤ ꯇꯣꯄꯤꯛꯁꯦ ꯑꯩ ꯚꯤꯗꯤꯑꯣ ꯈꯨꯗꯤꯡ ꯇꯣꯄꯤꯛ ꯑꯃꯃꯝ ꯑꯩ ꯕ꯭ꯔꯦꯛ ꯗꯥꯎꯟ ꯇꯧꯖꯔꯛꯀꯦ ꯑꯗꯨꯒ ꯁꯤ ꯇꯣꯄꯤꯛꯁꯦ ꯍꯦꯛ ꯐꯣꯂꯣ ꯇꯧꯕꯤꯕꯗ ꯏꯆꯤꯜ ꯏꯅꯥꯎ ꯃꯌꯥꯝ ꯑꯗꯨꯝ ꯊꯥ ꯑꯃꯒꯤ ꯃꯅꯨꯡꯗ ꯌꯥꯝ ꯂꯥꯏꯅ ꯒꯤꯇꯔꯁꯦ ꯈꯣꯡꯕ ꯉꯝꯒꯅꯤ ꯇꯣꯄꯤꯛꯁꯤꯒꯤ ꯑꯍꯥꯟꯕꯗꯀꯣ ꯃ꯭ꯌꯨꯖꯤꯀꯦꯜ ꯑꯜꯐꯥꯕꯦꯠꯁ ꯑꯦꯟ ꯇ꯭ꯌꯨꯅꯤꯡ ꯀꯣ ꯁꯤ ꯌꯥꯝꯅ ꯏꯝꯄꯣꯔꯇꯦꯟ ꯑꯣꯏꯕꯅꯤ ꯒꯤꯇꯔ ꯇ꯭ꯌꯨꯟ ꯇꯧꯔꯒ ꯒꯤꯇꯔ ꯈꯣꯡꯕ ꯍꯧꯕ ꯃꯇꯝꯗ ꯒꯤꯇꯔ ꯇ꯭ꯌꯨꯟ ꯇꯧꯕꯁꯤ ꯀꯃꯥꯏꯅ ꯇꯧꯒꯅꯤ ꯑꯗꯨꯒ ꯒꯤꯇꯔ ꯇ꯭ꯌꯨꯟ ꯇꯧꯕꯒꯤ ꯀꯥꯟꯅꯕꯁꯤꯁꯨ ꯍꯥꯏꯖꯒꯦ ꯑꯗꯨꯒ ꯃ꯭ꯌꯨꯖꯤꯀꯦꯜ ꯑꯜꯐꯥꯕꯦꯠ ꯅꯪꯒꯤ ꯒꯤꯇꯔ ꯐ꯭ꯔꯦꯠ ꯕꯣꯔꯠꯇ ꯌꯥꯎꯔꯤꯕ ꯐ꯭ꯔꯦꯠ ꯑꯃꯃꯝꯗꯨꯗ ꯃꯥꯒꯤ ꯃꯃꯤꯡ ꯑꯃꯃꯝ ꯂꯩ ꯑꯗꯨꯒꯤ ꯃꯃꯤꯡ ꯑꯃꯃꯝꯗꯣ ꯀꯔꯤ ꯀꯔꯤꯅꯣ ꯑꯗꯨꯗꯣ ꯍꯥꯏꯖꯔꯛꯀꯦ ꯑꯗ ꯑꯍꯥꯟꯕꯗ ꯃ꯭ꯌꯨꯖꯤꯀꯦꯜ ꯑꯜꯐꯥꯕꯦꯠ ꯑꯦꯟ ꯇ꯭ꯌꯨꯅꯤꯡꯁꯤꯗꯒꯤ ꯍꯧꯔꯁꯤꯀꯣ ꯃꯌꯥꯝ ꯑꯗꯣ ꯒꯤꯇꯔ ꯑꯍꯥꯟꯕꯗ ꯒꯤꯇꯔꯁꯦ ꯄꯥꯏꯗ꯭ꯔꯤꯉꯩꯗ ꯄꯦꯟ ꯑꯃꯒ ꯅꯣꯠꯕꯨꯛ ꯑꯃꯒ ꯍꯥꯟꯅ ꯄꯥꯏꯁꯤ ꯁꯤꯁꯤꯅ ꯑꯩꯒꯤ ꯒꯤꯇꯔ ꯖꯔꯅꯤ ꯅꯣꯠꯕꯨꯛ ꯍꯥꯏꯇꯥꯔꯦ ꯑꯩꯅ ꯍꯧꯔꯛꯄꯗꯒꯤ ꯒꯤꯇꯔ ꯈꯣꯡꯉꯛꯄꯗꯒꯤ ꯁꯨꯝ ꯑꯩꯅ ꯅꯣꯠ ꯇꯧꯖꯔ ꯊꯝꯖꯕꯅꯤ ꯑꯍꯥꯟꯕꯒꯤ ꯇꯣꯄꯤꯛꯁꯦ ꯑꯩꯅ ꯃꯥꯡꯖꯧꯅꯅ ꯕ꯭ꯔꯦꯛ ꯗꯥꯎꯟ ꯇꯧꯔꯒ ꯏꯊꯣꯛꯑꯒ ꯊꯝꯂꯦ ꯑꯗꯣ ꯀꯔꯤ ꯀꯔꯤꯅꯣꯗꯣ ꯃꯌꯥꯝ ꯄꯨꯟꯅ ꯌꯦꯡꯃꯤꯟꯅꯁꯤ ꯒꯤꯇꯔ ꯂꯦꯁꯟ ꯂꯦꯚꯦꯜ 0 ꯀꯣ ꯁꯤ ꯂꯦꯚꯦꯜ 0ꯅꯤ ꯑꯗꯣ ꯐꯥꯔꯁ ꯇꯣꯄꯤꯛꯇ ꯒꯤꯇꯔ ꯇ꯭ꯌꯨꯅꯤꯡ ꯑꯗꯨꯒ ꯁꯦꯀꯦꯟ ꯇꯣꯄꯤꯛꯇ ꯉꯁꯤꯒꯤ ꯑꯣꯏꯅꯗꯤ ꯒꯤꯇꯔ ꯃꯦꯞꯄꯤꯡ ꯑꯣꯟ ꯐ꯭ꯔꯦꯠ ꯕꯣꯔꯠ ꯁꯤ ꯇꯣꯄꯤꯛ ꯑꯅꯤꯁꯦ ꯍꯥꯏꯖꯒꯦ ꯉꯁꯤꯒꯤ ꯑꯣꯏꯅꯗꯤ ꯑꯗꯣ ꯑꯍꯥꯟꯕꯗ ꯒꯤꯇꯔ ꯇ꯭ꯌꯨꯅꯤꯡ ꯒꯤꯇꯔ ꯇ꯭ꯌꯨꯅꯤꯡꯗ ꯃꯈꯜ ꯌꯥꯝꯅ ꯂꯩꯈ꯭ꯔꯦꯀꯣ ꯗ꯭ꯔꯣꯞ ꯇ꯭ꯌꯨꯅꯤꯡ ꯑꯃꯒ ꯁ꯭ꯇꯦꯟꯗꯔꯠ ꯇ꯭ꯌꯨꯅꯤꯡ ꯑꯃꯒ ꯑꯗꯩꯗꯤ ꯑꯦꯛꯁꯦꯇ꯭ꯔꯥ ꯃꯈꯜ ꯌꯥꯝ ꯂꯩꯈ꯭ꯔꯦ ꯑꯗꯨꯕꯨ ꯑꯍꯥꯟꯕꯒꯤ ꯑꯣꯏꯅ ꯕꯤꯒꯤꯅꯔ ꯁ꯭ꯇꯦꯠ ꯑꯣꯏꯅ ꯑꯩ ꯁ꯭ꯇꯦꯟꯗꯔꯠ ꯇ꯭ꯌꯨꯅꯤꯡꯁꯤꯗ ꯍꯥꯏꯖꯒꯦ ꯁ꯭ꯇꯦꯟꯗꯔꯠ ꯇ꯭ꯌꯨꯅꯤꯡ ꯍꯥꯏꯕꯁꯤ EADGBE ꯀꯣ ꯅꯪꯒꯤ ꯁ꯭ꯇ꯭ꯔꯤꯡ ꯇꯔꯨꯛ ꯂꯩꯕꯗꯣ ꯁ꯭ꯇ꯭ꯔꯤꯡ ꯇꯔꯨꯛꯇꯨꯒꯤ ꯃꯃꯤꯡꯅꯤ ꯑꯍꯥꯟꯕ ꯈ꯭ꯋꯥꯏꯗꯒꯤ ꯄꯤꯛꯄꯗꯨꯗꯒꯤ 1 2 3 4 5 6 ꯀꯣ EADGBE ꯁꯤꯒꯤ ꯁ꯭ꯇ꯭ꯔꯤꯡ ꯃꯃꯤꯡꯁꯦ ꯃꯌꯥꯝ ꯅꯤꯡꯁꯤꯡꯕꯤꯅꯕ ꯍꯣꯠꯅꯕꯤꯌꯨ ꯑꯗꯨꯒ ꯁ꯭ꯇꯦꯟꯗꯔꯠ ꯒꯤꯇꯥꯔ ꯑꯃꯗ 6 ꯁ꯭ꯇ꯭ꯔꯤꯡꯁ ꯂꯩꯀꯣ ꯑꯗꯨꯒ ꯄ꯭ꯔꯣ ꯇꯤꯞꯁꯇ ꯃꯌꯥꯝꯗ ꯑꯩꯅ ꯍꯥꯏꯖꯅꯤꯡꯕ ꯈꯔꯗꯤ tune your guitar every single day untune it and tune it practice it train your ears ꯀꯣ ꯍꯥꯏꯗꯤ ꯅꯪꯒꯤ ꯒꯤꯇꯥꯔꯁꯦ ꯇ꯭ꯌꯨꯟ ꯇꯧꯕꯁꯦ ꯀꯌꯥꯝ ꯌꯥꯝ ꯀꯥꯟꯅꯒꯦꯗꯤ ꯅꯥꯀꯣꯡꯁꯤꯁꯨ ꯇ꯭ꯔꯦꯟ ꯇꯧꯗꯣꯏꯅꯦꯕ ꯈ꯭ꯋꯥꯏꯗꯒꯤ ꯏꯝꯄꯣꯔꯇꯦꯟ ꯑꯣꯏꯕ ꯑꯩꯈꯣꯏꯒꯤ ꯕꯣꯗꯤꯗ ꯅꯥꯀꯣꯡꯁꯤꯅꯦꯕ ꯒꯤꯇꯥꯔ ꯑꯃ ꯈꯣꯡꯕ ꯃꯇꯝꯗ ꯐꯤꯡꯒꯔ ꯅꯠꯇꯦ ꯑꯗꯒꯤꯗꯤ ꯀꯩꯅꯣꯅ ꯅꯪꯒꯤ ꯔꯥꯏꯠ ꯍꯦꯟ ꯂꯦꯐ ꯍꯦꯟ ꯑꯗꯨꯗ ꯑꯝꯇ ꯅꯠꯇꯦ ꯈ꯭ꯋꯥꯏꯗꯒꯤ ꯃꯔꯨ ꯑꯣꯏꯔꯤꯁꯦ ꯕ꯭ꯔꯦꯟꯁꯤꯒ ꯀꯩꯅꯣꯒꯅꯦꯕ ꯅꯥꯀꯣꯡꯁꯤꯒꯅꯦꯕ ꯈ꯭ꯋꯥꯏꯗꯒꯤ ꯃꯔꯨ ꯑꯣꯏꯔꯤꯁꯦ ꯑꯗꯨꯝ ꯐꯤꯡꯒꯔ ꯃꯁꯜ ꯃꯦꯃꯣꯔꯤꯁꯤꯗꯤ ꯑꯗꯨꯝ ꯃꯇꯣꯝꯗ ꯑꯗꯨꯝ ꯅꯪ ꯄ꯭ꯔꯦꯛꯇꯤꯁ ꯇꯧꯔꯤꯈꯩ ꯑꯗꯨꯝ ꯂꯥꯛꯆꯔꯗꯕꯅꯦꯕ ꯑꯗꯨꯕꯨ ꯅꯥꯀꯣꯡꯁꯤꯗꯤ ꯄ꯭ꯔꯦꯛꯇꯤꯁ ꯇꯧꯕ ꯃꯇꯝꯗ ꯃꯥ ꯌꯥꯝꯅ ꯂꯨꯅ ꯌꯥꯝ ꯐꯖꯅ ꯇꯥꯕ ꯑꯃ ꯗꯔꯀꯥꯔ ꯂꯩꯌꯦꯕ ꯀꯩꯒꯤꯅꯣ ꯅꯥꯀꯣꯡꯁꯤꯅꯅꯦꯕ ꯐꯖꯩ ꯐꯖꯗꯦꯁꯦ ꯗꯤꯁꯥꯏꯠ ꯇꯧꯗꯣꯏꯁꯦ ꯐꯤꯡꯒꯔꯗꯅ ꯅꯠꯇꯦꯕ ꯅꯥꯀꯣꯡꯁꯤꯅꯅꯦꯕ ꯐꯖꯩ ꯐꯖꯗꯦ ꯗꯤꯁꯥꯏꯠ ꯇꯧꯗꯣꯏꯁꯦ ꯑꯗꯣ ꯏꯆꯤꯟ ꯏꯅꯥꯎ ꯃꯌꯥꯝꯅ ꯁ꯭ꯀꯦꯜꯗꯒꯤ ꯀꯩꯗꯒꯤ ꯃꯌꯥꯝ ꯂꯣꯏ ꯍꯩꯔꯦ ꯀꯣꯔꯠ ꯃꯌꯥꯝ ꯍꯩꯔꯦ ꯑꯗꯨꯕꯨ ꯈꯣꯡꯉꯛꯄ ꯃꯇꯝꯗ ꯅꯥꯀꯣꯡꯁꯤꯅ ꯃꯥꯅ ꯈꯣꯡꯉꯤꯁꯦ ꯀꯩꯅꯣꯅꯤ ꯑꯗꯒꯤꯗꯤ ꯑꯗꯨꯅꯤ ꯍꯥꯏꯕ ꯗꯤꯁꯥꯏꯠ ꯇꯧꯕ ꯉꯝꯗ ꯇꯥꯔꯗꯤ ꯀꯩꯅꯣ ꯇꯧꯅꯦꯕ ꯍꯥꯏꯗꯤ ꯌꯥꯝ ꯑꯗꯨꯃꯥꯏꯅ ꯗꯤꯁꯥꯏꯠ ꯇꯧꯕ ꯉꯝꯗ ꯇꯥꯔꯗꯤ ꯁ꯭ꯇ꯭ꯔꯒꯜ ꯈꯔ ꯊꯦꯡꯅꯅꯤ ꯑꯋꯥꯕ ꯈꯔ ꯊꯦꯡꯅꯅꯤꯕ ꯏꯆꯤꯜ ꯏꯅꯥꯎ ꯃꯌꯥꯝꯅ ꯑꯗꯨꯅ ꯏꯆꯤꯜ ꯏꯅꯥꯎ ꯃꯌꯥꯝ ꯑꯗꯨꯒꯤ ꯑꯋꯥꯕꯗꯨ ꯊꯦꯡꯅꯗ꯭ꯔꯤꯉꯩꯗ ꯈ꯭ꯋꯥꯏꯗꯒꯤ ꯏꯍꯥꯟ ꯍꯥꯟꯅ ꯍꯧꯔꯛꯄ ꯃꯇꯝꯗ ꯒꯤꯇꯔꯁꯤ ꯄꯥꯏꯕ ꯃꯇꯝꯗ ꯇ꯭ꯌꯨꯅꯤꯡ ꯇꯧꯔꯒ ꯇ꯭ꯌꯨꯟ ꯇꯧꯔꯕ ꯃꯇꯨꯡꯁꯤꯗ ꯒꯤꯇꯔꯁꯤ ꯈꯣꯡꯕ ꯍꯧꯗ꯭ꯔꯤꯉꯩꯗ ꯑꯦꯕ꯭ꯔꯤ ꯁꯤꯡꯒꯜ ꯗꯦ ꯇ꯭ꯌꯨꯟꯁꯦ ꯑꯃꯨꯛ ꯊꯨꯒꯥꯏꯔꯒ ꯑꯃꯨꯛꯀ ꯑꯃꯨꯛ ꯇ꯭ꯌꯨꯟ ꯇꯧꯕ ꯑꯃꯨꯛ ꯊꯨꯒꯥꯏꯔꯒ ꯑꯃꯨꯛꯀ ꯑꯃꯨꯛ ꯇ꯭ꯌꯨꯟ ꯇꯧꯕ ꯑꯅꯤꯔꯛ ꯑꯍꯨꯝꯂꯛꯀꯨꯝꯕ ꯑꯗꯨꯃꯥꯏꯅ ꯇ꯭ꯌꯨꯟ ꯇꯧꯔꯕ ꯃꯇꯨꯡꯗꯨꯗ ꯃꯈꯥ ꯇꯥꯅ ꯒꯤꯇꯔꯁꯦ ꯈꯣꯡꯕ ꯍꯧꯕꯤꯌꯣꯕ ꯑꯗꯨ ꯑꯣꯏ ꯇꯥꯔꯗꯤ ꯍꯥꯏꯗꯤ ꯅꯥꯀꯣꯡꯁꯦ ꯇ꯭ꯔꯦꯟ ꯇꯧꯕ ꯃꯇꯝꯗ
ꯑꯗꯨꯝ ꯅꯨꯡꯇꯤꯒꯤ ꯑꯗꯨꯃꯥꯏꯅ ꯇ꯭ꯔꯦꯟ ꯇꯧ ꯇꯥꯔꯗꯤ ꯅꯥꯀꯣꯡꯁꯦ ꯏꯝꯄ꯭ꯔꯨꯞ ꯑꯣꯏꯔꯛꯑꯅꯤ. ꯏꯝꯄ꯭ꯔꯨꯞ ꯑꯣꯏꯇꯥꯔꯗꯤ ꯒꯤꯇꯔ ꯈꯣꯡꯕ ꯃꯇꯝꯗ ꯈꯔ ꯂꯥꯏꯊꯣꯔꯛꯀꯅꯦꯕ. ꯑꯗꯣ ꯇ꯭ꯌꯨꯅꯤꯡ ꯇꯧꯕꯁꯦ ꯃꯥꯒꯤ ꯍꯧꯖꯤꯛꯀꯥꯟꯗꯤ ꯀꯩꯅꯣ ꯂꯩꯔꯦ, ꯑꯦꯄ꯭ꯂꯤꯀꯦꯁꯟ ꯑꯗꯒꯤꯗꯤ ꯃꯦꯆꯤꯟ ꯌꯥꯝ ꯊꯣꯛꯈ꯭ꯔꯦꯀꯣ. ꯍꯥꯏꯗꯤ ꯀꯩꯅꯣ ꯅꯪ ꯇ꯭ꯌꯨꯟ ꯆꯨꯝꯃꯀꯥꯟꯗ ꯄꯤꯞ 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 ꯑꯗꯨꯃꯥꯏꯅ ꯈꯣꯡꯉꯛꯄ ꯑꯗꯨꯃꯥꯏꯅ ꯌꯥꯝ ꯊꯣꯛꯈ꯭ꯔꯦ. ꯑꯗꯒꯤꯗꯤ ꯑꯩꯒꯤ ꯁꯨꯃꯥꯏꯅ ꯄ꯭ꯔꯣꯁꯦꯁꯔꯒꯨꯝꯕ ꯑꯗꯩꯗꯤ ꯏꯐꯦꯛꯀꯨꯝꯕ ꯂꯩꯕ ꯏꯆꯤꯟ ꯏꯅꯥꯎ ꯃꯌꯥꯝꯁꯨ ꯑꯗꯨꯝ ꯇ꯭ꯌꯨꯟ ꯇꯧꯕ ꯃꯇꯝꯗ ꯌꯥꯝ ꯂꯥꯏꯅ ꯇꯧꯔꯦꯀꯣ. ꯑꯗꯨꯅ ꯃꯌꯥꯝꯁꯦ ꯇ꯭ꯌꯨꯟ ꯇꯧꯔꯒ ꯇ꯭ꯌꯨꯟ ꯍꯦꯛ ꯇꯥꯕꯗꯒꯤꯗꯤ ꯃꯥꯏ ꯀꯣꯔꯠ ꯑꯃ ꯄꯥꯏꯔꯒ ꯃꯥꯏ ꯄꯥꯝꯖꯕ ꯏꯁꯩꯗꯣ ꯖꯦꯡ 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 ꯈꯣꯡꯉꯒ ꯇꯧꯔꯒ ꯑꯗꯨꯃꯥꯏꯅ ꯇꯧꯈꯤ. ꯑꯗꯨꯝ ꯈꯣꯡꯕ ꯑꯗꯨꯝ ꯍꯧꯈꯤꯀꯣ. ꯑꯗꯣ ꯍꯣꯏ ꯑꯗꯨꯁꯨ ꯌꯥꯏ ꯑꯗꯨꯝ. ꯑꯗꯨꯕꯨ ꯑꯩꯅ ꯃꯌꯥꯝꯗ ꯇꯥꯛꯆꯅꯤꯡꯕꯗꯤ ꯅꯥꯀꯣꯡꯁꯦ ꯍꯥꯟꯅ ꯁꯤꯡꯍꯟꯅꯤꯡꯉꯦꯕ. ꯍꯥꯏꯗꯤ ꯇ꯭ꯌꯨꯟ ꯇꯧꯕ ꯃꯇꯝꯗ ꯑꯗꯩꯗꯤ ꯁꯨꯃꯥꯏꯅ ꯁꯤꯒꯨꯝꯕ ꯃꯦꯆꯤꯟ ꯃꯌꯥꯝꯁꯦ ꯁꯤꯁꯤꯅ ꯇ꯭ꯌꯨꯟ ꯇꯧ ꯇꯥꯔꯁꯨ, ꯍꯥꯏꯗꯤ ꯑꯦꯄ꯭ꯂꯤꯀꯦꯁꯟ ꯑꯃ ꯁꯤꯖꯤꯟꯅꯔꯒ ꯇ꯭ꯌꯨꯅꯤꯡ ꯇꯧ ꯇꯥꯔꯁꯨ, ꯑꯗꯨ ꯇ꯭ꯌꯨꯅꯤꯡ ꯇꯧꯕꯗꯣ ꯑꯃꯨꯛ ꯊꯨꯒꯥꯏꯔꯒ ꯑꯃꯨꯛ ꯇ꯭ꯌꯨꯟ ꯇꯧꯕꯗꯣ ꯅꯥꯀꯣꯡꯁꯤꯅ ꯇꯥꯔꯒ, ꯃꯦꯆꯤꯟꯁꯤꯅ ꯁꯨꯝ ꯆꯨꯝꯃꯤ ꯆꯨꯝꯗꯦꯗꯤ ꯃꯥꯅ ꯑꯗꯨꯝ ꯍꯥꯏꯖꯔꯛꯑꯅꯤ. ꯑꯗꯨ ꯑꯣꯏꯇꯥꯔꯁꯨ ꯅꯥꯀꯣꯡꯁꯤꯅ ꯁꯨꯝ ꯇꯥꯔꯒ ꯑꯗꯨꯃꯥꯏꯅ ꯇꯧꯈꯤ ꯇꯥꯔꯗꯤ ꯇꯨꯡꯗ ꯐ꯭ꯌꯨꯆꯔꯗ ꯑꯗꯨꯝ ꯅꯥꯀꯣꯡꯁꯦ ꯁꯤꯡꯉꯛꯑꯅꯦꯕ. ꯑꯗꯨꯅ ꯇ꯭ꯌꯨꯅꯤꯡ ꯇꯧꯕꯒꯤ ꯃꯇꯦꯛ ꯈꯔ ꯍꯥꯏꯖꯒꯦ. ꯇ꯭ꯌꯨꯅꯤꯡ ꯇꯧꯕ ꯃꯇꯝꯗꯀꯣ ꯑꯗꯣꯝꯒꯤ ꯒꯤꯇꯔꯗꯨꯒꯤ 5 ꯐ꯭ꯔꯦꯠ, ꯁꯤ ꯑꯩꯅ ꯍꯥꯏꯖꯈꯤꯕꯗꯣ ꯒꯤꯇꯔ ꯇ꯭ꯌꯨꯅꯤꯡꯁꯦ ꯁ꯭ꯇꯦꯟꯗꯔꯠ ꯇ꯭ꯌꯨꯅꯤꯡ ꯍꯥꯏꯇꯥꯔꯗꯤ E, A, D, G, B, E ꯀꯣ. E, A, D, G, B, E ꯅꯤꯀꯣ. ꯑꯗꯨ ꯑꯣꯏꯇꯥꯔꯗꯤ ꯁꯤ ꯒꯤꯇꯔ ꯇ꯭ꯌꯨꯅꯤꯡ ꯇꯧꯕ ꯃꯇꯝꯗ ꯑꯍꯥꯟꯕ ꯇ꯭ꯌꯨꯟꯁꯦ Eꯅꯤ. Eꯁꯦ ꯇ꯭ꯌꯨꯟ ꯇꯥꯍꯜꯂꯅꯤ. ꯁꯤꯒꯤ ꯃꯈꯣꯟꯁꯦ ꯍꯥꯏꯗꯤ ꯄ꯭ꯔꯤꯐꯔꯦꯟꯁ ꯑꯃꯗꯒꯤ ꯒꯤꯇꯔ ꯑꯃꯗꯒꯤ ꯃꯈꯣꯟꯗꯣ ꯁꯨꯝ ꯃꯥꯟꯅꯍꯜꯂꯒ ꯁꯦꯝꯕ ꯅꯠꯇ꯭ꯔꯒꯅ ꯑꯦꯄ꯭ꯂꯤꯀꯦꯁꯟ ꯑꯗꯒꯤꯗꯤ ꯍꯧꯖꯤꯛꯀꯥꯟ ꯃꯦꯆꯤꯟ ꯌꯥꯝ ꯆꯥꯎꯈꯠꯂꯕꯅꯤꯅ ꯑꯗꯨꯃꯥꯏꯅ ꯌꯥꯝ ꯊꯣꯛꯄ ꯃꯌꯥꯝꯗꯨꯗꯒꯤ Eꯁꯦ ꯇ꯭ꯌꯨꯟ ꯇꯥꯍꯜꯂꯅꯤꯀꯣ ꯈ꯭ꯋꯥꯏ ꯐꯥꯔꯁꯇ. Eꯁꯦ ꯇ꯭ꯌꯨꯟ ꯇꯥꯍꯜꯂꯕ ꯃꯇꯨꯡꯁꯤꯗ ꯀꯔꯤ ꯇꯧꯒꯗꯒꯦ ꯍꯥꯏꯕ ꯃꯇꯝꯗ ꯁꯨꯃꯥꯏꯅ 5 ꯐ꯭ꯔꯦꯠꯁꯦ ꯁꯤ 5 ꯐ꯭ꯔꯦꯠꯁꯦ Aꯅꯤ. ꯑꯗꯩꯗꯤ A ꯑꯍꯥꯟꯕ ꯇ꯭ꯌꯨꯟ ꯆꯨꯝꯈ꯭ꯔꯕ ꯁ꯭ꯇ꯭ꯔꯤꯡꯁꯤꯗꯒꯤ Aꯁꯦ ꯂꯧꯔꯅꯤ. ꯑꯗꯨꯒ ꯄꯣꯏꯟ ꯑꯣꯐ ꯔꯤꯐꯔꯦꯟꯁ ꯁꯤꯒꯤ Aꯁꯤꯗꯒꯤ ꯂꯧꯔꯒ ꯃꯈꯥꯒꯤ ꯁ꯭ꯇ꯭ꯔꯤꯡꯁꯦ Aꯅꯤ. ꯑꯗꯩꯗꯤ ꯑꯅꯤꯁꯦ ꯆꯥꯟꯅꯕ꯭ꯔꯥ ꯁꯨꯃꯥꯏꯅ ꯌꯦꯡꯉꯅꯤ. ꯆꯥꯟꯅꯗ ꯇꯥꯔꯗꯤ ꯇ꯭ꯌꯨꯟꯁꯦ ꯁꯦꯝꯃꯅꯤ. ꯑꯩ ꯆꯥꯟꯅꯕꯅꯤꯅ ꯇ꯭ꯌꯨꯟꯁꯦ ꯁꯦꯝꯃꯔꯣꯏ. ꯑꯗꯒꯤꯗꯤ ꯃꯊꯪꯁꯨ ꯑꯗꯨم 5 ꯐ꯭ꯔꯦꯠꯇ ꯑꯗꯨꯃꯥꯏꯅ ꯇꯧꯔꯒ ꯃꯊꯪꯒꯤꯁꯤꯅ E, A, Dꯅꯤ. D ꯅꯣꯠꯁꯤꯗ ꯄꯥꯏꯔꯒ ꯁꯨꯃꯥꯏꯅ ꯇꯧꯔꯒ ꯁꯦꯝꯃꯅꯤ. ꯑꯗꯨ ꯁꯦꯝꯕ ꯃꯇꯨꯡꯁꯤꯗ ꯑꯃꯨꯛꯀ ꯃꯈꯥꯒꯤꯁꯦ ꯑꯃꯨꯛ ꯁꯦꯝꯃꯅꯤ. G ꯁꯤꯁꯤꯅ Gꯅꯤ. G ꯁꯨꯃꯥꯏꯅ ꯁꯦꯝꯃꯅꯤ. ꯁꯦꯝꯕ ꯃꯇꯨꯡꯁꯤꯗ ꯑꯃꯨꯛ B. Bꯁꯤꯅ ꯑꯃꯨꯛ ꯍꯟꯊꯔꯒ ꯁꯤꯒꯤ ꯐ꯭ꯔꯦꯠ ꯕꯣꯔꯗꯁꯤꯗ ꯂꯩꯔꯤꯕ ꯃꯌꯥꯝꯁꯦ ꯁꯤ ꯅꯦꯛꯅꯤ. ꯅꯦꯛꯁꯤꯗ ꯐ꯭ꯔꯦꯠ ꯕꯣꯔꯗꯁꯤꯗ ꯂꯩꯔꯤꯕ ꯃꯌꯥꯝꯁꯦ ꯃꯁꯥ ꯃꯁꯥꯒꯤ ꯅꯣꯠ ꯑꯃꯃꯝ, ꯀꯥꯈꯟ ꯑꯃꯃꯝꯁꯤꯗ ꯃꯁꯥꯒꯤ ꯁ꯭ꯇ꯭ꯔꯤꯡ ꯈꯨꯗꯤꯡꯒꯤ ꯅꯣꯠ ꯑꯃꯃꯝ ꯂꯣꯏꯅꯃꯛ ꯂꯩꯔꯤ ꯉꯥꯛꯇꯅꯤ. ꯁꯤꯗꯩꯅ ꯁꯤꯐꯥꯎꯁꯦ ꯅꯣꯠ ꯉꯥꯛꯇꯅꯤ ꯁꯤ ꯂꯩꯔꯤꯕ ꯃꯌꯥꯝꯁꯦ. ꯑꯗꯨ ꯅꯣꯠ ꯉꯥꯛꯇꯅꯤꯅ ꯑꯩ ꯁꯤ ꯃꯊꯪꯒꯤ ꯇꯣꯄꯤꯛꯇ ꯍꯥꯏꯖꯔꯛꯀꯦ ꯁꯤꯁꯤꯅ. ꯑꯗꯨꯒ ꯁꯤꯁꯤꯅ B ꯀꯣ. ꯑꯗꯨ ꯇ꯭ꯌꯨꯟꯁꯦ ꯏꯆꯤꯟ ꯏꯅꯥꯎ ꯃꯌꯥꯝꯅ ꯁꯨꯃꯥꯏꯅ ꯇ꯭ꯌꯨꯟꯁꯦ ꯊꯨꯒꯥꯏꯕꯤꯔꯒ ꯁꯨꯃꯥꯏꯅ ꯇꯧꯔꯒ ꯇ꯭ꯌꯨꯟꯁꯦ ꯁꯨꯃꯥꯏꯅ ꯆꯥꯟꯅꯍꯜꯂꯒ ꯇ꯭ꯌꯨꯟꯁꯦ ꯅꯨꯡꯇꯤꯒꯤ ꯇ꯭ꯌꯨꯟ ꯇꯧꯕꯁꯦ ꯇꯝꯕꯤꯌꯣ. ꯁꯨꯃꯥꯏꯅ ꯊꯨꯒꯥꯏꯔꯒ ꯁꯨꯃꯥꯏꯅ ꯇ꯭ꯌꯨꯟꯁꯦ ꯇꯧꯕꯁꯦ ꯅꯨꯡꯇꯤꯒꯤ ꯄ꯭ꯔꯦꯛꯇꯤꯁ ꯇꯧꯕꯤꯌꯨ. ꯑꯗꯨꯗꯤ ꯅꯥꯀꯣꯡꯁꯦ ꯁꯤꯡꯒꯠꯂꯛꯑꯅꯤ. ꯅꯥꯀꯣꯡ ꯁꯤꯡꯒꯠꯂꯛ ꯇꯥꯔꯗꯤ ꯒꯤꯇꯔ ꯈꯣꯡꯕ ꯃꯇꯝꯗ ꯈꯔ ꯂꯥꯏꯅ ꯊꯣꯛꯑꯅꯦꯕ. ꯑꯗꯣ ꯃꯊꯪꯒꯤ ꯇꯣꯄꯤꯛꯁꯦ ꯃꯌꯥꯝꯗ ꯍꯥꯏꯖꯔꯛꯀꯦ. ꯃꯊꯪꯒꯤ ꯇꯣꯄꯤꯛꯁꯤꯅ there are 12 notes on a guitar ꯀꯣ. ꯒꯤꯇꯥꯔ ꯑꯃꯗ 12 notes ꯂꯩꯌꯦꯕ. ꯑꯗꯨꯒ ꯃꯥꯒꯤ ꯒꯤꯇꯥꯔꯁꯤꯗ 12 ꯅꯣꯠ ꯂꯩꯕꯁꯦ A ꯗꯩꯅ G ꯐꯧ ꯂꯩ ꯅꯣꯠꯁꯦ. A ꯗꯩꯅ G ꯐꯧ ꯂꯩꯕꯁꯤꯗ A ꯗꯩꯅ Gꯁꯤ ꯃꯥꯒꯤ ꯁꯥꯔꯞꯀ ꯑꯗꯨꯗꯒꯤꯗꯤ ꯁꯥꯔꯞ ꯌꯥꯎꯗꯕ ꯅꯣꯠꯁꯀ ꯑꯅꯤꯁꯤ ꯄꯨꯟꯁꯤꯜꯂꯒ ꯒꯤꯇꯔ 12 ꯅꯣꯠꯁꯤꯅ ꯒꯤꯇꯥꯔ ꯑꯃ ꯁꯦꯝꯃꯦꯕ. ꯑꯗꯣ ꯁꯥꯔꯞ ꯌꯥꯎꯗꯕꯁꯤꯅ ꯀꯔꯤꯅꯣ ꯍꯥꯏꯕ ꯃꯇꯝꯗ Eꯒ Bꯒꯁꯦ ꯅꯣꯠ ꯃꯌꯥꯝ ꯃꯔꯛꯇ Eꯒ Bꯒꯁꯤꯅ ꯁꯥꯔꯞ ꯌꯥꯎꯗꯦꯕ. ꯑꯗꯨꯗꯩ A ꯗꯩꯅ A to G ꯂꯩꯕꯁꯦ ꯁꯥꯔꯞ ꯂꯣꯏ ꯌꯥꯎꯔꯒ Eꯒ Bꯒꯁꯤ ꯑꯅꯤꯁꯤ ꯈꯤꯇꯪ ꯁꯥꯔꯞ ꯌꯥꯎꯗꯦꯕꯀꯣ.
ꯑꯗꯨꯒ ꯁꯥꯔꯞꯀ ꯁꯥꯔꯞ ꯅꯠꯇꯕꯁꯤꯒ ꯀꯔꯤꯅꯣꯗꯣ ꯁꯤꯗ ꯃꯌꯥꯝ ꯌꯦꯡꯃꯤꯟꯅꯁꯤ ꯑꯗꯨꯒ ꯁꯤꯝꯕꯣꯜꯁꯤꯒꯤ ꯍꯦꯁꯁꯦ ꯍꯦꯁꯁꯤꯅ ꯁꯥꯔꯞ ꯅꯣꯠ ꯔꯤꯄ꯭ꯔꯖꯦꯟ ꯇꯧꯋꯦꯕ ꯁꯤꯒꯤ ꯍꯦꯁꯁꯤꯅ ꯑꯗꯨꯗꯒꯤꯗꯤ sharp notes are a notes that are raised by a semitone ko semitone ama hengatlaga khongbado aduduna sharp note neba note amadagi semitone ama hengalapoduna sharp note neba ko aduga whole notes are known as semibreve ko in musical notation da kanosina whole note mapum phaba note amase sisina semibreve neba ko aduga or a half note two half note is equal to whole note ko half note ani sharp ani punjalaga toraga se whole note ama semeba half note ani semitone ani na full note ama neba aduga semitone ama tangna kanone sharp neba ko aduga whereas sharp notes are only half notes or a semitone ko mem haidi sharp note na half note ama kitang natragana semitone se koin kai koke ha matunda sharp note haraga khangneiba aduga two semitones or two half notes is equal to whole note ko so in haijaki do half note ani natraga semitone ani punjalaga whole note ama semi dagidi one semitones or one half note is equal to sharp note ko sharp sina kanone one half note natragana one semitone sina sharp neba ada sisina fretboard ni fretboard sida ainga sa haijagibdo E A D G B E sumaina string taruk leibase magi maming amam loi lei maming sida maming dagi horaga fretboard amam dagi fretboard trying thoi sibho magi note string khudingi note amam loi leiba sigi note amam sina kari kanarakadage ha matam sing note amam si khangbasina scales khangani scales khangwatan sigi note lairiba mayam sidagi punjalaga scale semaktoini adai sigi note me lairiba mayam sidagi punjalaga kaino chord semaktoini adai de khoi chino mayam na khongliba kholiba mayam sigi fretboard sidi yariba string khudingi chino nammiba amam do mai note amam oyam doneba na sigi se khangba yamna important oi haidi mapping on fretboard si khangba yam thina maru oi kaigino di guitar kaino deina 1 deina 12 fret fo leiba se magi note guitar gi note si leiba mayam sineba de 12 fret te matung sina guitar yam sangba lei sumaina ai electric guitar de di sumaina yam sangba lei de di yam tenba su lei ado magi 12 fret sidagi makha taba se adum makok tagi horaiba ngaktaneba makok tagi amu hanjalaktaneba loina ado sisna makhon khra yakna chatpa kaigino this is na higher octave oiba sisna lower octave oiba ko octave sisna higher octave sisna lower octave ado oiba sisna kan sisna ha kana high note nga to oidoni ado dai sisna low note nga to oidoni ado si 12 fret sidagi horaga makhata na lakba kana fretboard sing sina kano hanjalakpa note nga tani ko ado 1 dai na 12 fret sibu khang tardi adom kita khongba yarni ado sigi se kumaina khangadage habase my formula se ai haijarake sidi hana fresh notebook on pairaga pen on pairaga kumaina ikadage se mayam horosiko sigi sida inga sa haijagiba tuning to matamda inga sa haijagiba E A D G B E ko E A D G B E se string maming ni string maming sidagi alphabetical orders ta e gi mathang kari lei A B C D E F ko E D sharp like tabanina mai mathang sharp la aroi sharp lak tadi mathang da F la ani ko chi F la ani di F D sharp lay adita di F ki mathang da F sharp la ani F sharp ko didagi di E F mathang kai lay G ang sa hijagibdo kano daina A daina G bhog ni guitar note se A daina G bhog lay bisida magi sharp sing pula punjalaga no trying thoini aduga sharp yaudaba guitar note sina kaino hamatanda E ga B ga sineba detardi si E sida G sida lore ko adu G gi mathang kai lakani G sharp lakani kaigino di mai sharp lay banina
G sharp ꯂꯥꯛꯑꯅꯤ ꯑꯗꯩꯗꯤ Gꯁꯤꯗ ꯂꯣꯏꯔꯕꯅꯤꯅ G ꯃꯀꯣꯛꯇ ꯑꯃꯨꯛ ꯍꯟꯖꯤꯜꯂꯛꯑꯅꯤ Gꯗꯒꯤ ꯃꯀꯣꯛꯇ ꯑꯃꯨꯛ ꯍꯟꯖꯤꯜꯂꯛ ꯇꯥꯔꯗꯤ Aꯗꯒꯤ ꯑꯃꯨꯛ ꯍꯟꯖꯤꯜꯂꯛꯑꯅꯤꯀꯣ ꯁꯤ A ꯂꯩꯔꯅꯤ ꯑꯗꯩꯗꯤ Aꯒꯤ ꯃꯊꯪ ꯀꯩꯅꯣ A sharp ꯃꯥꯏ sharp ꯂꯩꯖꯕꯅꯤꯅ A sharp ꯑꯣꯏꯔꯅꯤ A sharp ꯑꯗꯒꯤꯗꯤ Aꯒꯤ ꯃꯊꯪ ꯀꯩꯅꯣ B Bꯒꯤꯗꯤ sharp ꯂꯩꯇꯕꯅꯤꯅ Bꯁꯤꯗ ꯂꯣꯏꯔꯅꯤ ꯑꯗꯩꯗꯤ ꯁꯤ ꯃꯊꯪ ꯀꯩ ꯂꯥꯛꯀꯅꯤ ꯃꯊꯪꯒꯤ fretboardꯁꯤꯅ A B C ꯀꯣ Cꯒꯤ sharp ꯂꯩ ꯑꯗꯨ ꯇꯥꯔꯗꯤ Cꯒꯤ sharp ꯂꯩ ꯇꯥꯔꯗꯤ C sharp ꯂꯥꯛꯑꯅꯤ ꯁꯤꯗ ꯑꯗꯩꯗꯤ ꯃꯊꯪꯁꯤꯅ ꯀꯔꯤ ꯂꯥꯛꯀꯅꯤ A B C D D ꯂꯥꯛꯑꯅꯤ ꯑꯗꯩꯗꯤ Dꯒꯤ sharp ꯂꯩ ꯑꯗꯨꯅ D sharp ꯂꯥꯛꯑꯅꯤ ꯃꯊꯪꯗ ꯁꯤ D sharp ꯀꯣ ꯑꯗꯩꯗꯤ A B C D E ꯀꯣ Eꯒꯤꯗꯤ ꯃꯊꯪ sharp ꯂꯩꯇꯦ ꯑꯗꯣ ꯁꯤ ꯅꯣꯠꯁꯦ ꯀꯌꯥ fretboard ꯀꯌꯥ ꯁꯨꯔꯒꯦ ꯌꯦꯡꯉꯁꯤ ꯃꯌꯥꯝ ꯃꯁꯤꯡ ꯊꯤꯁꯤꯀꯣ 1 2 3 4 5 6 7 8 9 10 11 12 ꯇꯔꯥꯅꯤꯊꯣꯏ ꯁꯨꯔꯦ ꯇꯔꯥꯅꯤꯊꯣꯏ ꯁꯨꯕꯗꯩꯗꯤ ꯃꯊꯪꯗꯩꯗꯤ ꯀꯩ ꯂꯥꯛꯑꯅꯤ ꯃꯊꯪꯗꯒꯤꯗꯤ repeated notes ꯃꯀꯣꯛꯇꯩ ꯑꯃꯨꯛ ꯍꯧꯔꯛꯑꯅꯤ ꯑꯗꯨ ꯆꯞ ꯃꯥꯟꯅꯅ Aꯒꯤꯁꯨ ꯆꯞ ꯃꯥꯟꯅꯩ Aꯒꯤ ꯃꯊꯪ ꯀꯩ ꯂꯥꯛꯀꯅꯤ A B Aꯒꯤ ꯃꯊꯪ Aꯗꯤ sharp ꯂꯩꯕꯅꯤꯅ Aꯒꯤ ꯃꯊꯪ sharp ꯂꯥꯛꯀꯅꯤꯀꯣ A stringꯗ first fretꯇꯣ ꯀꯔꯤꯅꯣ ꯍꯥꯏ ꯇꯥꯔꯗꯤ A sharp ꯑꯣꯏꯗꯣꯏꯅꯦꯕ ꯑꯗꯨꯗꯒꯤꯗꯤ Dꯒꯤꯗ ꯃꯊꯪꯒꯤꯁꯦ ꯀꯔꯤꯅꯣ ꯍꯥꯏ ꯇꯥꯔꯗꯤ D sharp ꯑꯣꯏꯗꯣꯏꯅꯦꯕ ꯑꯗꯒꯤꯗꯤ Gꯒꯤꯁꯨ ꯃꯥꯏ sharp ꯂꯩꯕꯅꯤꯅ ꯃꯊꯪꯒꯤ first fretꯁꯦ ꯀꯔꯤꯅꯣ ꯍꯥꯏ ꯇꯥꯔꯗꯤ G sharp ꯑꯣꯏꯗꯣꯏꯅꯦꯕ ꯑꯗꯩꯗꯤ Bꯒꯤꯗꯤ sharp ꯂꯩꯇꯕꯅꯤꯅ A B C Cꯗꯩ ꯗꯥꯏꯔꯦꯛ ꯍꯧꯔꯅꯤꯀꯣ ꯑꯗꯩꯗꯤ Eꯒꯤꯁꯨ sharp ꯂꯩꯇꯕꯅꯤꯅ E F ꯁꯤ E ꯃꯆꯥ ꯑꯣꯏꯕ ꯋꯥꯅꯤ string 1ꯒ ꯑꯆꯧꯕ string Eꯁꯤꯒ ꯆꯞ ꯃꯥꯟꯅꯩꯀꯣ ꯍꯥꯏꯗꯤ ꯁꯤꯁꯤꯅ higher note ꯑꯣꯏꯕ ꯋꯥꯅꯦꯕ ꯑꯗꯨꯕꯨ ꯃꯊꯛꯀꯤ ꯀꯩꯅꯣꯁꯤꯁꯨ ꯆꯞ ꯃꯥꯟꯅꯕ note ꯉꯥꯛꯇꯅꯦꯕ ꯃꯊꯛꯀ ꯃꯈꯥꯒꯁꯦ ꯑꯃꯅ ꯆꯥꯎꯕ ꯑꯃꯅ ꯄꯤꯛꯄꯩ ꯋꯥꯅꯦꯕ ꯍꯥꯏꯗꯤ ꯑꯃꯅ high ꯑꯣꯏꯕ note ꯑꯃꯅ low ꯑꯣꯏꯕ note ꯑꯣꯏꯕꯩ ꯋꯥꯅꯦꯕ ꯑꯗꯣ ꯁꯤ ꯆꯞ ꯃꯥꯟꯅꯅ ꯑꯗꯨꯝ ꯃꯊꯪ alphabetical ordersꯇ ꯆꯞ ꯃꯥꯟꯅꯅ ꯑꯗꯨꯝ ꯂꯥꯛꯑꯅꯤ sharp ꯂꯩꯕꯅ sharp ꯌꯥꯎꯖꯔꯅꯤ sharp ꯂꯩꯇꯕꯅ sharp ꯌꯥꯎꯔꯔꯣꯏ ꯑꯗꯨꯃꯥꯏꯅ alphabetical ordersꯇ 12 fret ꯐꯥꯎ ꯑꯗꯨꯝ ꯃꯔꯤ ꯂꯥꯛꯑꯅꯤ ꯁꯤ ꯐꯣꯔꯃꯨꯂꯥꯁꯤ ꯁꯤꯅꯤ ꯁꯤ ꯈꯪꯒꯅꯤꯀꯣ ꯃꯌꯥꯝ ꯑꯗꯣ ꯑꯩꯅ ꯁꯤꯗ ꯏꯊꯣꯛꯑꯒ ꯊꯝꯃꯦ ꯁꯤ ꯃꯌꯥꯝꯁꯦ ꯑꯗꯨꯝ ꯃꯌꯥꯝ ꯅꯣꯠꯕꯨꯛ ꯑꯃ ꯄꯥꯏꯔꯒ ꯁꯤ ꯏꯊꯣꯛꯑꯒ ꯍꯥꯟꯅ ꯊꯝꯕꯤꯌꯨ ꯆꯤꯟꯐꯥ ꯄꯨꯅꯕ ꯑꯗꯣ ꯀꯩꯅꯣ ꯆꯨꯝꯃꯤ ꯂꯥꯜꯂꯤꯁꯨ ꯁꯤꯗꯒꯤ ꯌꯦꯡꯅꯕ ꯃꯌꯥꯝ ꯁꯨꯃꯥꯏꯅ ꯁ꯭ꯀ꯭ꯔꯤꯟꯁꯣꯠ ꯂꯧꯔ ꯊꯝꯒꯦꯁꯨ ꯊꯝꯕꯤꯌꯨ ꯑꯗꯣ ꯁꯤ ꯃꯌꯥꯝꯁꯦ ꯅꯤꯡꯁꯤꯡꯕ ꯉꯝꯃꯒꯗꯤ ꯌꯥꯝꯅ ꯐꯩ ꯅꯤꯡꯁꯤꯡꯕ ꯉꯝ ꯇꯥꯔꯗꯤ ꯂꯣꯏꯅꯃꯛ ꯅꯤꯡꯁꯤꯡꯉꯣ ꯑꯗꯨꯒ ꯑꯩꯗꯤ ꯑꯗꯨꯃꯥꯏꯅ ꯕ꯭ꯔꯦꯟ ꯌꯥꯝ ꯂꯤꯡꯕ ꯅꯠꯇꯕꯅꯤꯅ ꯀꯩꯅꯣ ꯇꯧꯗꯦꯕ ꯍꯥꯏꯗꯤ ꯂꯣꯏꯅꯃꯛ ꯃꯥꯏ ꯃꯄꯥꯝꯕ ꯂꯣꯏꯅꯃꯛ ꯑꯩꯁꯦ ꯅꯤꯡꯁꯤꯡꯕ ꯉꯝꯗꯕꯩ ꯅꯤꯡꯁꯤꯡꯗꯦ ꯑꯗꯨꯕꯨ ꯑꯩ ꯀꯩꯅ ꯄꯣꯏꯟꯠ ꯑꯣꯐ ꯔꯤꯐꯔꯦꯟꯁꯁꯦ ꯑꯩ ꯀꯩꯅ ꯂꯧꯒꯦ ꯍꯥꯏꯕ ꯃꯇꯝꯗ ꯇ꯭ꯌꯨꯟ ꯇꯧꯕꯒꯤ ꯃꯄꯥ ꯀꯣ 5 fret ꯑꯗꯨꯒꯨꯝꯕꯗ ꯃꯥꯒꯤ ꯄꯣꯏꯟꯠ ꯑꯃ ꯂꯩ ꯇꯥꯔꯗꯤ ꯑꯗꯨꯗꯒꯤ ꯇꯧꯔ ꯃꯊꯪ ꯀꯩ ꯂꯥꯛꯀꯗꯒꯦꯗꯣ ꯑꯗꯨꯃꯥꯏꯅ ꯇꯧꯔꯒ ꯂꯧꯋꯤ ꯅꯠꯇ꯭ꯔꯒꯅ ꯑꯩꯒꯤ ꯇ꯭ꯔꯥꯏꯌꯦꯠ ꯁꯦꯞ ꯈꯔ ꯑꯗꯩꯗꯤ ꯀꯣꯔꯠ ꯁꯦꯞ ꯑꯗꯩꯗꯤ ꯀꯩꯅꯣ ꯁ꯭ꯀꯦꯜ ꯁꯦꯞ ꯍꯧꯔꯛꯐꯝ ꯀꯗꯥꯏꯗꯒꯤ ꯔꯨꯠ ꯅꯣꯠ ꯀꯌꯥ ꯍꯧꯋꯤ ꯇꯧꯔꯒ ꯑꯗꯨꯃꯥꯏꯅ ꯊꯤꯔꯒ ꯃꯥꯒꯤ ꯃꯄꯥ ꯃꯄꯥꯗꯣ ꯀꯃꯥꯏꯅ ꯊꯤꯒꯗꯒꯦꯗꯣ ꯑꯩꯒꯤꯗꯤ ꯑꯗꯨꯃꯥꯏꯅ ꯇꯧꯔꯒ ꯊꯤ ꯑꯗꯣ ꯃꯈꯥ ꯇꯥꯕ ꯑꯩꯒꯤ ꯀꯩꯅꯣ ꯂꯦꯁꯟꯁꯤꯡꯗ ꯑꯗꯨ ꯕ꯭ꯔꯦꯛ ꯗꯥꯎꯟ ꯇꯧꯖꯒꯦ ꯇ꯭ꯔꯥꯏꯌꯦꯠꯁꯤꯅ ꯀꯔꯤꯅꯣ ꯑꯗꯒꯤꯗꯤ ꯃꯥꯒꯤ ꯀꯩꯅꯣ ꯁ꯭ꯀꯦꯜꯁ ꯀꯩꯀꯥ ꯃꯈꯥ ꯑꯩ ꯃꯊꯪꯒꯤ ꯚꯤꯗꯤꯑꯣꯗ ꯀꯩꯅꯣ ꯇꯧꯖꯒꯦ ꯑꯗꯣ ꯉꯁꯤꯒꯤ ꯑꯣꯏꯅꯗꯤ ꯃꯦꯞꯄꯤꯡ ꯑꯣꯟ ꯐ꯭ꯔꯦꯠꯕꯣꯔꯠ ꯍꯥꯏꯗꯤ ꯃꯔꯨꯑꯣꯏꯕ ꯒꯤꯇꯔ ꯑꯃ ꯄꯥꯏꯕ ꯃꯇꯝꯗ ꯒꯤꯇꯔꯁꯦ ꯀꯔꯤꯅꯣ ꯈꯪꯕ ꯃꯇꯝꯗ ꯀꯔꯤꯗꯒꯤ ꯍꯧꯒꯗꯒꯦ ꯍꯥꯏꯕꯗꯣ ꯁꯤꯁꯤꯅ ꯂꯦꯚꯦꯜ 0ꯅꯤ ꯂꯦꯚꯦꯜ 0ꯁꯤꯗꯒꯤ ꯒꯤꯇꯔ ꯏꯍꯥꯟ ꯍꯥꯟꯕꯗ ꯇ꯭ꯌꯨꯅꯤꯡ ꯍꯥꯟꯅ ꯇꯧꯔꯅꯤ ꯒꯤꯇꯔ ꯇ꯭ꯌꯨꯅꯤꯡ ꯆꯥꯟꯅꯗ ꯇꯥꯔꯗꯤ ꯁꯝꯅ ꯍꯥꯏꯔꯕꯗ ꯔꯤꯗꯝ ꯒꯤꯇꯔꯤꯁ ꯑꯃꯒ ꯀꯩꯅꯣꯒ ꯁꯣꯂꯣ ꯒꯤꯇꯔꯤꯁ ꯑꯃꯒ ꯑꯅꯤꯗꯣ ꯒꯤꯇꯔ ꯈꯣꯡꯃꯤꯟꯅꯕ ꯃꯇꯝꯗ ꯏꯁꯩ ꯑꯃꯇꯪ ꯈꯣꯡꯃꯤꯟꯅꯕ ꯃꯇꯝꯗ ꯇ꯭ꯌꯨꯟ ꯆꯥꯟꯅꯗ ꯇꯥꯔꯗꯤ ꯑꯃꯅ ꯗ꯭ꯔꯣꯞ ꯗꯤ ꯇ꯭ꯌꯨꯅꯤꯡ ꯑꯣꯏꯔꯦꯅ ꯈꯜꯂꯣ ꯑꯃꯅ ꯁ꯭ꯇꯦꯟꯗꯔꯠ ꯇ꯭ꯌꯨꯅꯤꯡ ꯑꯣꯏꯔꯦꯅ ꯈꯜꯂꯣ ꯑꯗꯨ ꯑꯣꯏꯇꯥꯔꯗꯤ ꯒꯤꯇꯔꯗꯣ ꯑꯗꯨꯝ ꯆꯥꯏꯔꯅꯤ ꯍꯥꯏꯗꯤ ꯅꯣꯏꯁ ꯄꯣꯂꯨꯁꯟ ꯑꯣꯏꯅ ꯑꯣꯏꯔꯒ ꯊꯣꯛꯑꯅꯦꯕ ꯒꯤꯇꯔꯗꯣ ꯑꯅꯤꯗꯣ ꯁꯨꯡꯆꯥꯟ ꯆꯥꯟꯅꯔꯣꯏꯕ ꯑꯗꯨꯒ ꯑꯗꯨꯒꯤ ꯀꯩꯅꯣꯗꯣ ꯑꯗꯨꯒꯤ ꯄ꯭ꯔꯣꯕ꯭ꯂꯦꯝꯗꯣ ꯐ꯭ꯌꯨꯆꯔꯗ ꯊꯦꯡꯅꯔꯛꯇꯅꯕꯅꯤ ꯑꯩꯅ ꯅꯥꯀꯣꯡ ꯇ꯭ꯔꯦꯟ ꯇꯧꯕ ꯑꯃ ꯌꯥꯝ ꯗꯔꯀꯥꯔ ꯑꯣꯏ ꯍꯥꯏꯁꯦ ꯑꯗꯒꯤꯗꯤ ꯁꯤꯗꯅ ꯁꯤꯒꯤ ꯅꯣꯠ ꯃꯌꯥꯝꯁꯤ ꯂꯩꯔꯦꯀꯣ ꯑꯗꯣ ꯑꯩꯒꯤꯗꯤ ꯌꯥꯝꯅ ꯀꯩꯅꯣ ꯇꯧꯕ ꯑꯃꯅ ꯕ꯭ꯔꯦꯟ ꯌꯥꯝ ꯂꯤꯡꯕ ꯅꯠꯇꯕꯅꯤꯅ ꯑꯩꯅ ꯀꯃꯥꯏꯅ ꯅꯤꯡꯁꯤꯡꯒꯦ ꯍꯥꯏꯕ ꯃꯇꯝꯗ ꯑꯉꯥꯡꯒꯤ ꯃꯜꯇꯤꯄ꯭ꯂꯤꯀꯦꯁꯟ ꯖꯥ ꯐꯥꯕ ꯃꯇꯝꯗ ꯀꯩꯅꯣ ꯇꯧꯋꯤꯗꯅ 2 5 10 ꯑꯗꯩ 2 5 10ꯒꯤ ꯃꯇꯨꯡ ꯀꯩꯅꯣ 2 5 10 to 6 10 11 12 to 6 12 ꯑꯗꯨꯃꯥꯏꯅ ꯇꯧꯔꯒ ꯐꯥꯕꯗꯣ ꯑꯗꯨꯃꯥꯏꯅ ꯑꯩ ꯄꯣꯏꯟꯠ ꯑꯣꯐ ꯔꯤꯐꯔꯦꯟꯁ ꯃꯥꯒꯤ ꯇ꯭ꯌꯨꯅꯤꯡ ꯇꯧꯐꯝ
5 fretꯇꯒꯤ ꯁꯤꯒꯤ ꯃꯄꯥꯁꯤꯃ ꯏꯗꯤ ꯁꯤ ꯏ ꯈꯪꯉꯅꯤ ꯑꯗꯨꯗꯤ ꯃꯥꯏ ꯇ꯭ꯔꯥꯏꯠ ꯈꯪꯉꯅꯤ ꯑꯗꯩꯗꯤ ꯇ꯭ꯔꯥꯏꯠꯇꯒꯤ ꯑꯗꯨꯃꯥꯏꯅ ꯇꯧꯔꯒ ꯑꯩ ꯃꯄꯥ ꯊꯤꯔꯒ ꯑꯣꯏꯅ ꯈꯣꯡꯉꯦꯕ ꯑꯩꯅ ꯁꯣꯂꯣ ꯈꯣꯡꯕ ꯃꯇꯝꯗꯤ ꯑꯗꯨꯃꯥꯏꯅ ꯈꯣꯡꯒꯦꯁꯦ ꯑꯩ ꯇ꯭ꯔꯥꯏꯠ ꯀꯩꯀꯥ ꯑꯩ ꯃꯊꯪꯒꯤ ꯚꯤꯗꯤꯑꯣꯗ ꯑꯩ ꯇ꯭ꯔꯥꯏꯠ ꯀꯩꯀꯥ ꯀꯩꯅꯣ ꯇꯧꯅꯕ ꯑꯩ ꯇꯞ ꯇꯞꯅ ꯕ꯭ꯔꯦꯛ ꯗꯥꯎꯟ ꯇꯧꯖꯔꯛꯀꯦ ꯑꯗꯣ ꯍꯧꯖꯤꯛꯀꯤ ꯑꯣꯏꯅꯗꯤ ꯁꯤꯒꯤ ꯅꯣꯠ ꯃꯌꯥꯝꯁꯦ ꯃꯌꯥꯝ ꯅꯤꯡꯁꯤꯡꯕꯤꯅꯕ ꯍꯣꯠꯅꯕꯤꯌꯨ ꯑꯗꯨꯒ ꯑꯩꯒꯤꯗꯧꯅ ꯅꯤꯡꯁꯤꯡꯕ ꯉꯝꯗ ꯇꯥꯔꯁꯨ ꯑꯩ ꯃꯈꯥ ꯇꯥꯅ ꯀꯃꯥꯏꯅ ꯅꯤꯡꯁꯤꯡꯒꯗꯒꯦꯗꯣ ꯑꯩ ꯇꯥꯛꯆꯔꯛꯀꯦ ꯃꯊꯪꯒꯤ ꯚꯤꯗꯤꯑꯣꯗ ꯑꯩ ꯕ꯭ꯔꯦꯛ ꯗꯥꯎꯟ ꯇꯧꯖꯔꯛꯀꯦ ꯇ꯭ꯔꯥꯏꯠꯀꯨꯝꯕ ꯑꯗꯩꯗꯤ ꯃꯥꯏ ꯄꯣꯖꯤꯁꯟ ꯑꯗꯩꯗꯤ ꯁ꯭ꯀꯦꯜ ꯄꯣꯖꯤꯁꯟ ꯑꯗꯨ ꯃꯌꯥꯝꯗ ꯇꯧꯔꯒ ꯑꯗꯨꯝ ꯅꯤꯡꯁꯤꯡꯕ ꯉꯝꯅꯕ ꯃꯌꯥꯝꯗ ꯑꯩ ꯀꯩꯅꯣ ꯇꯧꯔ ꯃꯈꯥ ꯇꯥꯕ ꯚꯤꯗꯤꯑꯣꯗ ꯑꯩ ꯎꯠꯆꯔꯛꯀꯦ ꯕ꯭ꯔꯦꯛ ꯗꯥꯎꯟ ꯇꯞ ꯇꯞꯅ ꯇꯧꯖꯔꯛꯀꯦ ꯑꯩꯅ ꯍꯧꯖꯤꯛ ꯍꯥꯏꯖꯈꯤꯕ ꯅꯣꯠ ꯃꯌꯥꯝꯗꯣ ꯀꯩ ꯀꯩꯅꯣꯗꯣ ꯈꯪꯃꯤꯟꯅꯁꯤ ꯁꯤ ꯁ꯭ꯇ꯭ꯔꯤꯡ ꯃꯃꯤꯡ ꯀꯣ ꯏ ꯑꯦ ꯗꯤ ꯖꯤ ꯗꯤ ꯏ ꯀꯣ ꯂꯩꯇꯥꯔꯗꯤ ꯁꯤꯗ ꯏꯒꯤ ꯃꯊꯪ ꯀꯩ ꯂꯩ ꯏꯗꯗꯤ ꯁꯥꯔꯞ ꯂꯩꯇꯦ ꯂꯩꯇꯥꯔꯗꯤ ꯁꯤꯁꯤꯅ ꯀꯩꯅꯣ ꯑꯣꯏꯔꯅꯤ F ꯑꯣꯏꯔꯅꯤ ꯑꯗꯩꯗꯤ F ꯁꯥꯔꯞ ꯂꯩꯕꯅꯤꯅ ꯁꯤꯁꯤꯅ ꯀꯩꯅꯣ F ꯁꯥꯔꯞ ꯑꯣꯏꯔꯅꯤ ꯁꯤꯒꯤ ꯕꯣꯛꯁ ꯀꯥꯈꯟ ꯑꯃꯃꯝꯁꯦ ꯁꯤꯁꯤꯅꯤꯀꯣ ꯁꯤꯗꯩ ꯅꯠꯇ꯭ꯔꯒ ꯐ꯭ꯔꯦꯠ ꯕꯣꯛꯁꯁꯦ ꯁꯤ ꯀꯥꯈꯟ ꯑꯃꯃꯝꯁꯤꯅꯤ ꯐ꯭ꯔꯦꯠ ꯍꯥꯏꯁꯤ ꯁꯤ ꯀꯥꯈꯟ ꯃꯅꯨꯡꯁꯤꯗ ꯌꯥꯎꯔꯤꯕ ꯁꯤ ꯁ꯭ꯇ꯭ꯔꯤꯡ ꯃꯄꯥꯁꯦ ꯁꯤꯁꯤꯅꯤ ꯀꯩꯅꯣ ꯐ꯭ꯔꯦꯠ ꯑꯃꯃꯝꯒꯤ ꯅꯣꯠ ꯑꯃꯃꯝ ꯍꯥꯏꯁꯦ ꯂꯩꯇꯥꯔꯗꯤ ꯁꯤꯁꯤꯅ Fꯀꯤ ꯃꯊꯪ F ꯁꯥꯔꯞ F G ꯀꯣ G ꯂꯥꯛꯑꯅꯤ ꯑꯗꯩꯗꯤ Gꯒꯤ ꯃꯊꯪ G ꯁꯥꯔꯞ ꯑꯗꯩ Gꯗꯒꯤꯗꯤ ꯃꯀꯣꯛꯇ ꯑꯃꯨꯛ ꯍꯧꯔꯅꯤ A ꯑꯗꯩꯗꯤ Aꯒꯤ ꯃꯊꯪ A ꯁꯥꯔꯞ ꯑꯗꯩꯗꯤ B ꯑꯗꯩꯗꯤ Bꯗꯤ ꯁꯥꯔꯞ ꯂꯩꯇꯕꯅꯤꯅ A B C ꯀꯣ ꯑꯗꯩꯗꯤ Cꯒꯤ ꯃꯊꯪ C ꯁꯥꯔꯞ ꯑꯗꯒꯤꯗꯤ A B C D ꯀꯣ Dꯒꯤ ꯃꯊꯪ D ꯁꯥꯔꯞ ꯑꯗꯩꯗꯤ E ꯁꯤꯗ E ꯑꯗꯩꯗꯤ Eꯒꯤꯗꯤ ꯁꯥꯔꯞ ꯂꯩꯇꯦ ꯑꯗꯩꯗꯤ ꯁꯤ ꯃꯀꯣꯛꯇ ꯑꯃꯨꯛ ꯍꯧꯔꯅꯤ ꯆꯞ ꯃꯥꯟꯅꯅ ꯁꯤꯒꯤ ꯅꯣꯠꯁꯤꯒ ꯆꯞ ꯃꯥꯟꯅꯩ ꯑꯗꯨꯃꯥꯏꯅ ꯇꯧꯔꯒ ꯅꯣꯠꯁꯦ ꯃꯌꯥꯝ ꯈꯪꯅꯕ ꯍꯣꯠꯅꯕꯤꯌꯨ ꯁꯤꯁꯤꯅ ꯑꯍꯥꯟꯕ ꯂꯦꯁꯟ ꯅꯝꯕꯔ 0 ꯍꯥꯏꯇꯥꯔꯦ ꯁꯤ ꯍꯥꯏꯔꯒ ꯑꯩ ꯃꯇꯥꯡꯁꯤꯗ ꯉꯁꯤꯒꯤ ꯑꯣꯏꯅꯗꯤ ꯚꯤꯗꯤꯑꯣꯁꯦ ꯂꯣꯏꯁꯤꯟꯖꯔꯒꯦ ꯑꯗꯨꯒ ꯍꯌꯦꯡꯗꯒꯤ ꯁ꯭ꯀꯦꯜꯁꯇꯒꯤ ꯍꯥꯟꯅ ꯄꯥꯏꯕ ꯍꯧꯁꯦ ꯑꯗꯣ ꯑꯩꯅ ꯆꯦꯅꯦꯜꯁꯦ ꯍꯥꯡꯗꯣꯛꯆꯕꯒꯤ ꯃꯔꯝꯗꯤ ꯏꯆꯤꯟ ꯏꯅꯥꯎ ꯒꯤꯇꯔ ꯈꯣꯡꯕ ꯍꯩꯇ꯭ꯔꯤꯕ ꯑꯅꯧꯕ ꯒꯤꯇꯔꯤꯁ ꯍꯥꯏꯇꯥꯔꯦ ꯑꯗ ꯏꯟꯈꯠꯂꯛꯏꯕ ꯅꯍꯥꯁꯤꯡꯗ ꯑꯩꯅ ꯒꯤꯇꯔꯁꯦ ꯇꯥꯛꯆꯅꯤꯡꯕꯒꯤ ꯀꯩꯅꯣ ꯇꯧꯕꯅꯤ ꯁꯤꯗꯤ ꯌꯥꯝ ꯕꯦꯁꯤꯛ ꯑꯣꯏꯕ ꯂꯦꯁꯟꯅꯤ ꯑꯗꯨꯝ ꯏꯆꯤꯟ ꯏꯅꯥꯎ ꯃꯌꯥꯝ ꯑꯃꯁꯨ ꯍꯩꯔꯝꯃꯅꯤ ꯈꯜꯂꯦ ꯑꯗꯣ ꯑꯩꯅ ꯍꯥꯏꯈꯤꯕ ꯉꯥꯡꯈꯤꯕꯗ ꯁꯣꯏꯈꯤꯕ ꯈꯣꯠꯈꯤꯕ ꯌꯥꯎꯕ ꯇꯥꯔꯁꯨ ꯑꯗꯨꯝ ꯀꯃꯦꯟꯇ ꯁꯦꯝꯗꯣꯛꯄꯤꯔꯛꯑꯣ ꯑꯩꯁꯨ ꯁꯦꯝꯗꯣꯛꯅꯕ ꯍꯣꯠꯅꯖꯒꯦ ꯑꯗꯨꯒ ꯏꯟꯈꯠꯂꯛꯏꯕ ꯅꯍꯥꯁꯤꯡꯗ ꯁꯨꯃꯥꯏꯅ ꯑꯈꯪꯕ ꯂꯩꯕ ꯀꯥꯡꯕꯨ ꯃꯌꯥꯝꯅꯁꯨ ꯑꯗꯨꯃꯥꯏꯅ ꯁꯦꯝꯗꯣꯛꯄꯤꯔꯛꯑꯒ ꯏꯟꯈꯠꯂꯛꯏꯕ ꯑꯉꯥꯡ ꯃꯌꯥꯝꯁꯤꯗ ꯀꯃꯥꯏꯅ ꯒꯤꯇꯔꯁꯤ ꯈꯣꯡꯒꯗꯒꯦ ꯍꯥꯏꯕ ꯂꯝꯖꯤꯡꯕꯁꯤꯗ ꯈꯤꯇꯪ ꯃꯌꯦꯛ ꯁꯦꯡꯅ ꯂꯝꯖꯤꯡꯅꯕ ꯍꯣꯠꯅꯖꯒꯦ ꯑꯗꯨꯅ ꯃꯌꯦꯛ ꯁꯦꯡꯅ ꯂꯝꯖꯤꯡꯅꯕ ꯍꯣꯠꯅꯕꯁꯤꯗ ꯑꯈꯪꯕ ꯑꯍꯩꯕ ꯏꯆꯤꯟ ꯏꯅꯥꯎ ꯃꯌꯥꯝꯁꯤꯡꯅꯁꯨ ꯑꯗꯨꯝ ꯃꯇꯦꯡ ꯄꯥꯡꯕꯤꯔꯛꯑꯣ ꯀꯃꯦꯟꯇ ꯅꯪꯗꯣ ꯁꯤ ꯁꯣꯏꯔꯦ ꯑꯗꯨꯝ ꯍꯥꯏꯕꯤꯔꯛꯑꯣ ꯑꯩ ꯁꯦꯝꯗꯣꯛꯅꯕ ꯇꯧꯖꯒꯦ ꯑꯗꯣ ꯑꯁꯤꯒꯤ ꯑꯣꯏꯅꯗꯤ ꯃꯇꯥꯡꯁꯤꯗ ꯀꯥꯏꯅꯅꯕ ꯇꯧꯖꯔꯒꯦ ꯑꯗꯨꯒ ꯃꯊꯪꯒꯤ ꯚꯤꯗꯤꯑꯣꯗ ꯑꯃꯨꯛ ꯃꯌꯥꯝ ꯊꯦꯡꯅꯅꯕ ꯇꯧꯁꯤ ꯊꯦꯡꯛ ꯌꯨ